tan hậu cái tung cầm mình gì đấy cầm cái cầm không phải đây qua sao vậy xin thì gì như ngang với gia đình này mà thì được rồi tăng đi về nên tăng đi rồi nó tiệt là tan đó tung cầm mình cái thì à cái nuôi chứ thầm cầm cái đó mà khá gì đó direct thầm ở đó mà tung cầm rồi cái này đấy hay giật đi nè chị mà tan tắc cái đó rồi ở đây chị ở đây học cái tắc khai đấy ra cùng mình đi ra ôi chứ đâu cần này rắc cái này tâm tâm nữa Papa mau. ra xin tự rồi Skoro koi hey cái này put it kan si ito ri se hojik pot se tharam ni na yam ba yam da ba khar di sa do re mamang da su chara amak tangari bi ko chai ja iron gi da achara am cha gre si Delhi da ju phangbu phange hawai be do mo si da phangbu jina khara kuplaga khara kublap tor ga kan kan lawe ba maru ji ayam ari ba lisan ba dong na akhoi gi yum long gi jina chaur ga khara thole aduni yum gi jina thole da na aga moi si da phang ba da na poche putek tor ga yam na kan to ba yam ari ba dong na kan kan lawe wow cái nó ngay thôi bà 저보다 ꯌꯥꯝꯗ꯭ꯔꯁꯨ ꯑꯗꯨꯝ ꯀꯥꯡꯁꯣꯏ ꯊꯣꯡꯕꯒꯤ ꯑꯁ ꯌꯥꯔꯅꯤꯅꯦ ꯁꯤꯒꯤ ꯂꯐꯣꯏ ꯃꯀꯨ ꯑꯩꯈꯣꯏ ꯀꯤꯆꯟꯒꯤ ꯑꯔꯦꯝꯕꯁꯤꯡꯁꯦ ꯑꯃꯨꯛ ꯁꯤ ꯃꯅꯨꯡꯗ ꯍꯥꯞꯆꯤꯟꯕꯤꯔꯅꯤ ꯍꯥꯔ ꯑꯣꯏꯅꯅꯕ ꯎ ꯃꯣꯔꯣꯛꯁꯦ ꯃꯌꯣꯟꯕ ꯑꯅꯧ ꯑꯅꯧꯕ ꯆꯣꯡꯈꯠꯂꯛꯑꯦ ꯃꯇꯣꯟ ꯐꯖꯅ ꯍꯟꯗꯛ ꯋꯤꯟꯇꯔꯗ ꯂꯣꯏ ꯉꯥꯡꯁꯤꯜꯂꯨꯔꯕꯅꯦ ꯃꯅꯥ ꯑꯄꯥꯛ ꯑꯄꯥꯛꯄꯁꯦ ꯁꯤ ꯃꯊꯛꯀꯤꯁꯤꯅ ꯑꯅꯧꯕ ꯆꯣꯡꯈꯠꯂꯛꯏꯅꯦ ꯑꯁꯪꯕꯁꯦ ꯄꯨꯔꯥ ꯃꯈꯥꯗꯁꯨ ꯃꯌꯥꯝ ꯆꯣꯡꯉꯦ ꯁꯤꯗꯁꯨ ꯍꯟꯗꯛꯇꯤ ꯄꯥꯟꯗꯧ ꯃꯥꯜꯂꯦ ꯎ ꯃꯣꯔꯣꯛꯁꯦ ꯃꯌꯥꯡꯇꯣꯟꯁꯦ ꯍꯟꯗꯛ ꯆꯦꯔꯪꯅ ꯈꯔꯕꯨꯗꯤ ꯀꯨꯞꯁꯟꯕꯤꯕꯅꯤ ꯑꯗꯨ ꯑꯣꯏꯔꯁꯨ ꯏꯪꯕꯗꯨꯗ ꯑꯃꯗꯤ ꯁꯤꯒꯤ ꯄꯥꯝꯕꯤꯁꯤꯃꯗꯤ ꯀꯪꯈ꯭ꯔꯦ ꯌꯥꯝ ꯐꯖꯔꯝꯃꯒ ꯑꯗꯨꯒ ꯁꯤꯒꯤ ꯄꯥꯝꯕꯤꯁꯤꯃ ꯍꯤꯡꯍꯧꯔꯦ ꯃꯅꯥꯁꯦ ꯀꯨꯞꯁꯤ ꯀꯨꯞꯄꯒ ꯃꯥ ꯍꯤꯡꯗꯤ ꯍꯤꯡꯉꯤ ꯇꯧꯕꯗꯤ ꯍꯧꯖꯤꯛ ꯅꯣꯡꯖꯨ ꯊꯥ ꯌꯧꯁꯤꯜꯂꯛꯀꯗꯧꯔꯕꯅꯤꯅ ꯐꯒꯠꯂꯛꯑꯅꯤ ꯑꯩꯈꯣꯏꯅ ꯃꯆꯥꯁꯨ ꯄꯥꯝꯕꯤꯁꯨ ꯃꯌꯥꯝ ꯍꯨꯟꯕꯨꯗꯤ ꯍꯨꯜꯂꯤ ꯁꯤ ꯗꯦꯜꯂꯤꯗ ꯂꯩꯕ ꯃꯤꯗ ꯃꯌꯥꯡꯇꯣꯟ ꯄꯥꯝꯕꯤꯒ ꯁꯧꯒ꯭ꯔꯤ ꯄꯥꯝꯕꯤꯒ ꯊꯥꯅꯤꯡꯕ ꯃꯤ ꯂꯩꯔꯒꯗꯤ ꯐ꯭ꯔꯤꯗ ꯂꯧꯕꯤꯕ ꯌꯥꯅꯤ ꯁꯤꯗꯅ ꯑꯩꯈꯣꯏ ꯁꯧꯒ꯭ꯔꯤ ꯂꯩꯔꯦ ꯐꯖꯅ ꯍꯧꯔꯦ ꯁꯧꯒ꯭ꯔꯤꯁꯦ ꯃꯌꯥꯡꯇꯣꯟ ꯃꯥꯜꯂꯦ ꯑꯩꯁꯦ ꯁꯤꯁꯤꯅ ꯃꯌꯥꯡꯇꯣꯟ ꯉꯥꯛꯇꯅꯤ ꯁꯤ ꯑꯩꯈꯣꯏꯒꯤ ꯊꯥꯅꯤꯡꯕ ꯃꯤ ꯂꯩꯔꯒꯗꯤ ꯑꯗꯨꯝ ꯑꯩꯈꯣꯏ ꯁꯄ꯭ꯂꯥꯏ ꯇꯧꯖꯔꯛꯀꯦ ꯇꯣ ꯉꯁꯤ ꯁꯤꯗꯩꯗ ꯊꯣꯏꯊꯣꯏꯁꯦ ꯍꯔꯥꯎꯕ ꯂꯣꯏꯔꯦ ꯃꯁꯤ ꯆꯧꯕꯤꯒ ꯃꯁꯤ ꯇꯣꯟꯒꯅ ꯃꯥꯒꯤ ꯐꯨꯔꯤꯠ ꯑꯃ ꯌꯥꯎꯁꯪꯒꯤ ꯍꯥꯏꯒꯗ꯭ꯔꯥ ꯑꯃ ꯂꯩꯕꯤꯔꯛꯑꯦꯅ ꯁꯣꯝꯗ ꯑꯣꯟꯂꯥꯏꯟꯗ ꯆꯦꯟꯕꯤꯔꯛꯄꯅꯦ ꯑꯗꯨ ꯍꯧꯖꯤꯛ ꯌꯧꯔꯛꯑꯝꯃꯦ ꯐꯨꯔꯤꯠꯁꯦ ꯍꯧꯖꯤꯛ ꯌꯦꯡꯉꯒꯦ ꯃꯉꯣꯟꯗ ꯆꯥꯕ꯭ꯔꯥ ꯆꯥꯗꯕ꯭ꯔꯥꯅ ꯁꯤꯗꯤ ꯂꯣꯏꯔꯦ ꯍꯔꯥꯎꯕꯗ ꯑꯗꯨ ꯐꯩꯌꯦ ꯆꯥꯎꯔꯤꯗꯣ ꯈꯤꯇꯪ ꯆꯥꯎꯔꯞꯇꯥꯏꯗꯣ ꯐꯩ ꯍꯥꯏꯗꯤ ꯃꯥꯗꯤ ꯊꯥ 6ꯇ ꯌꯦꯡꯉꯣꯗꯅ ꯐꯨꯔꯤꯠ ꯍꯟꯗꯛ ꯀꯌꯥꯝ ꯆꯥꯎꯈꯠꯂꯦ ꯊꯣꯏꯊꯣꯏ ꯄꯥꯝꯃꯕꯣ ꯄꯥꯝꯃꯦ ꯍꯣꯔꯦꯟ ꯆꯦꯆꯦꯗꯁꯨ ꯍꯥꯏꯈ꯭ꯔꯁꯦ ꯑꯁ ꯕꯦꯒꯁꯨ ꯌꯥꯎꯔꯛꯏꯍꯦ ꯕꯦꯒꯁꯤꯗ ꯀꯩ ꯍꯥꯞꯇꯣꯏꯅꯣ ꯑꯗꯨꯗ ꯀꯩ ꯍꯥꯞꯇꯣꯏꯅꯣꯕ ꯑꯗꯨꯒ ꯃꯔꯤꯗꯣ ꯈꯔ ꯀꯤꯁꯟꯗꯣꯏꯔꯝꯒꯅꯤ ꯐꯨꯔꯤꯠꯇꯣ ꯍꯥꯟꯅ ꯁꯦꯠꯄꯤꯔꯣ ꯁꯦ ꯀꯩꯅꯣꯗꯨꯁꯨ
ꯃꯊꯛꯀꯤ ꯈꯣꯡꯒ꯭ꯔꯥꯎ ꯑꯁꯥꯡꯕꯗꯨꯁꯨ ꯂꯧꯊꯣꯛꯄꯤꯔꯣꯁꯦ ꯊꯣꯏꯊꯣꯏ ꯅꯪ ꯆꯦꯆꯦ ꯑꯅꯤꯅ ꯂꯩꯕꯤꯔꯛꯄ ꯐꯨꯔꯤꯠꯇꯣ ꯄꯥꯝꯃꯕꯣ ꯄꯥꯝꯃꯦ ꯐꯖꯕ꯭ꯔꯣ ꯐꯖꯩꯌꯦ ꯐꯨꯔꯤꯠꯁꯦ ꯀꯩꯅꯣꯗ ꯃꯣꯏ ꯑꯁꯣꯝꯒꯤ ꯑꯉꯥꯡꯗ ꯄꯤꯊꯣꯛꯈ꯭ꯔꯁꯦ ꯁꯦ ꯐꯨꯔꯤꯠꯁꯦ ꯄꯤꯊꯣꯛꯈ꯭ꯔꯒꯦ ꯀꯩꯒꯤꯅꯣ ꯆꯍꯤ 4ꯒ 5ꯒ ꯑꯣꯏꯔꯝꯒꯅꯤꯕ ꯁꯤ ꯈ꯭ꯋꯥꯏ ꯕꯦꯁ ꯇꯥꯔꯦ ꯁꯤ ꯍꯟꯗꯛ ꯀꯨꯏꯔꯔꯣꯏꯁꯦ ꯁꯠ ꯂꯥꯎꯅ ꯀꯩꯅꯣ ꯇꯧꯈ꯭ꯔꯅꯤ ꯆꯥꯎꯈꯠꯈ꯭ꯔꯅꯤ ꯊꯥ 5-6 ꯃꯅꯨꯡꯗ ꯁꯤꯅ ꯐꯩꯌꯦ ꯍꯥꯏꯗꯤ ꯑꯇꯣꯞꯄ ꯐꯨꯔꯤꯠ ꯅꯍꯥꯟ ꯂꯩꯕꯗꯨꯁꯨ ꯀꯩꯅꯣ ꯇꯧꯗ꯭ꯔꯤꯕꯅꯤꯅ ꯖꯤꯟꯁꯀꯤꯗ ꯂꯩꯕꯗꯨ 와 거갑 띄행겠고 아 웅웅웅웅 와 탕칼로 프리트 탕칼로 카로 탕칼로 아 굿 와